ꯑꯍꯥꯟꯕ ꯃꯛꯇꯗ ꯑꯩꯒꯤ ꯆꯦꯅꯦꯜꯁꯦ ꯆꯪꯕꯤꯔꯛꯏꯕ ꯈ꯭ꯋꯥꯏ ꯄꯨꯝꯅꯃꯛꯄꯨ ꯏꯀꯣꯛꯅꯅ ꯈꯣꯏꯔꯝꯖꯔꯤ ꯃꯌꯥꯝ ꯉꯥꯔꯦꯟꯒ ꯌꯣꯡꯆꯥꯛꯁꯤꯡꯖꯨꯒ ꯆꯥꯕꯤꯔꯛꯑꯣꯅ ꯍꯥꯏꯕꯗꯣ ꯉꯁꯤꯗꯤ ꯁꯣꯏꯗꯕꯤꯒꯤ ꯆꯥꯖꯔꯛꯑꯦ ꯑꯗꯨꯒ ꯁꯤ ꯀꯣꯠꯅꯕ ꯈꯔ ꯂꯩꯔꯦ ꯑꯗꯨꯒ ꯍꯪꯒꯥꯝ ꯆꯝꯐꯨꯠ ꯑꯃꯁꯨ ꯌꯥꯎꯔꯦ ꯆꯥꯔꯛꯑꯒꯦ ꯃꯌꯥꯝ ꯑꯗꯨꯒ ꯁꯕꯁꯀ꯭ꯔꯥꯏꯕ ꯇꯧꯗꯕ ꯏꯆꯤꯟ ꯏꯅꯥꯎ ꯌꯥꯎ ꯇꯥꯔꯒꯗꯤ ꯁꯕꯁꯀ꯭ꯔꯥꯏꯕ ꯁꯣꯏ ꯁꯣꯏꯗꯅ ꯇꯧꯁꯟꯕꯤꯔꯝꯃꯣ ꯆꯥꯔꯛꯑꯒꯦ ꯆꯥꯛ ꯐꯣꯡ ꯁꯥꯕꯒꯅꯦ ꯑꯩ ꯆꯥꯛꯁꯤ ꯉꯁꯥꯏꯗꯩ ꯊꯤꯗꯣꯛꯇꯕꯤ ꯊꯝꯃꯤꯅꯦꯕ ꯆꯥꯛ ꯑꯁꯥꯕꯒꯅ ꯍꯦꯟꯅ ꯉꯥꯔꯦꯟꯁꯦ ꯄꯛꯅꯩꯌꯦꯕ ꯏꯛ ꯏꯛ ꯂꯥꯎꯋꯦ ꯋꯥ ꯆꯥꯛ ꯑꯁꯥꯕꯁꯤꯗ ꯇꯣꯠꯄꯗ ꯎꯗꯕ꯭ꯔꯥ ꯈꯪꯗꯦ ꯃꯅꯤꯟꯒ ꯍꯨꯝ ꯀꯥꯏ ꯁꯤ ꯃꯌꯥꯝ ꯆꯥꯔꯛꯑꯒꯦ ꯃꯍꯥꯎꯗꯤ ꯂꯩꯇ꯭ꯔꯦ 하왜 나인 가고 나무는 그냥 구하고
Oh. Sạc cũng không xả về cho tôi mấy lưỡi lòng thôi à.
ꯀꯣꯛꯀ ꯇꯥꯟꯅꯕ